ꯋꯥꯡꯖꯤꯡ ꯕꯖꯥꯔ ꯂꯝꯈꯥꯏꯁꯦ, ꯁꯤꯗꯒꯤ ꯍꯩꯔꯣꯛ ꯂꯝꯕꯤꯐꯥꯎꯁꯤ ꯏꯁꯩ ꯃꯌꯦꯛ ꯑꯁꯤ ꯒꯗ꯭ꯔ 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 ꯅꯤꯛꯑꯦꯕ ꯒꯥꯔꯤ ꯇꯣꯡꯉ ꯆꯪꯉꯛꯄꯗ꯫ ꯑꯗꯨꯅ ꯑꯩꯅ ꯈꯤꯇꯪꯗꯤ ꯁꯨꯃꯥꯏꯅ ꯏꯁꯤꯔꯥꯅꯗꯤ ꯈꯟꯕ꯫ ꯑꯩꯅ ꯁꯦꯝꯕꯤꯅꯕ ꯂꯩꯇ꯭ꯔꯕ ꯍꯩꯔꯣꯛ ꯂꯝꯕꯤꯁꯦ, ꯄꯀꯥꯗꯤ ꯂꯧꯈꯤꯕ ꯀꯨꯏꯔꯦꯗ ꯉꯁꯤ ꯐꯥꯎ ꯁꯦꯝꯕꯤꯅꯕ, ꯁꯦꯝꯕꯤꯅꯕ ꯂꯩꯇ꯭ꯔꯕ꯫ ꯁꯨꯃꯥꯏꯅ ꯏꯕ ꯍꯧꯕꯅꯦ꯫ ꯃꯈꯥ ꯊꯥꯕꯁꯤ ꯀꯔꯤ ꯍꯥꯞꯁꯤꯒꯦꯅ ꯈꯜꯂꯤꯕ꯫ ꯅꯪ ꯁ꯭ꯀꯨꯇꯔꯁꯨ ꯊꯧꯔꯒ꯫ ꯁꯤ ꯁ꯭ꯀꯨꯇꯔꯁꯦ ꯊꯧꯔꯦꯔꯒ꯫ ꯁꯤ ꯊꯧꯕ ꯍꯜꯂꯛꯄꯗꯅꯦ ꯃꯤ ꯍꯦꯛꯇ ꯒꯗ꯭ꯔ, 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 ꯒꯗ꯭ꯔ ꯆꯣꯡꯉꯦ꯫ ꯑꯩ ꯇꯥꯍꯧꯔꯤꯁꯤ ꯎꯗ꯭ꯔꯥ ꯃꯃꯥꯡꯒꯤꯒ? ꯊꯧꯔ ꯍꯜꯂꯛꯄꯗ꯫ ꯑꯗꯨꯗ ꯅꯤꯡꯁꯤꯡꯉꯛꯏꯔ ꯏꯁꯩꯁꯦ? ꯅꯤꯡꯁꯤꯡꯉꯛꯏꯅꯦꯕ꯫ ꯑꯗꯨ ꯍꯦꯛ ꯇꯥꯍꯧꯔꯤꯁꯤ ꯎꯗ꯭ꯔꯁꯦ? ꯑꯦ, ꯁꯤ ꯈꯔ ꯑꯗꯨ, ꯈꯔ ꯌꯦꯡꯉꯣ꯫ ꯏꯁꯩ ꯑꯗꯨ ꯅꯨꯡꯉꯥꯏꯖꯕ꯫ ꯑꯩꯗꯤ ꯁ꯭ꯀꯨꯇꯔꯁꯤꯅ ꯅꯨꯡꯉꯥꯏꯌꯦꯕ ꯊꯥꯏꯅꯒꯤ꯫ ꯅꯪꯒꯤ, ꯍꯧꯖꯤꯛꯀꯥꯟꯗꯤ ꯊꯧꯕ ꯍꯩꯇꯦꯕ꯫ ꯅꯪꯒꯤ ꯏꯁꯩꯁꯦ ꯇꯥꯔꯒ ꯃꯟꯇ꯭ꯔꯤ ꯃꯟꯗꯣꯟꯅ ꯁꯦꯝꯃꯛꯄꯁꯨ ꯑꯣꯏꯔꯁꯅꯨ꯫ ꯑꯗꯨꯅꯦ ꯄꯥꯕꯨꯡ ꯑꯉꯝꯕ ꯇꯧꯁꯤ ꯑꯝꯇ ꯁꯦꯝꯕꯤꯔꯣ꯫ ꯆꯤꯐ ꯃꯤꯅꯤꯁꯇꯔꯁꯨ ꯑꯅꯧꯕ ꯁꯤꯟꯈ꯭ꯔꯦ꯫ ꯑꯩꯗꯤ ꯏꯁꯩ ꯑꯗꯨꯃꯥꯏꯅ ꯃꯇꯦꯛ ꯃꯇꯦꯛ ꯁꯛꯆꯔ ꯍꯤꯡꯖꯕꯅꯦꯕ꯫